ꯍꯧꯖꯤꯛ ꯂꯩꯔꯤꯕ ꯂꯩꯉꯥꯛ ꯑꯁꯤ ꯀꯣꯃꯥꯗ ꯂꯩꯕ ꯑꯅꯥꯕ ꯑꯃꯒ ꯆꯞ ꯃꯥꯟꯅꯔꯦ ꯍꯥꯏꯅ MPCCꯒꯤ ꯋꯔꯀꯤꯡ ꯄ꯭ꯔꯁꯤꯗꯦꯟꯠ KH ꯗꯦꯕꯕ꯭ꯔꯇꯅ ꯐꯣꯡꯗꯣꯛꯈ꯭ꯔꯦ꯫ ꯋꯥꯐꯝ ꯑꯁꯤ ꯉꯁꯤ ꯀꯪꯒ꯭ꯔꯦꯁ ꯚꯕꯟꯗ ꯄꯥꯡꯊꯣꯛꯈꯤꯕ ꯄꯥꯎꯃꯤꯁꯤꯡꯒ ꯎꯅꯕ ꯑꯃꯗ ꯐꯣꯡꯗꯣꯛꯈꯤꯕꯅꯤ꯫ ꯃꯍꯥꯛꯅ ꯃꯈꯥ ꯇꯥꯈꯤꯕꯗ, ꯂꯝꯗꯝ ꯑꯁꯤꯗ ꯍꯧꯖꯤꯛ ꯊꯣꯛꯂꯤꯕ ꯃꯤꯆꯝ ꯀꯌꯥꯒꯤ ꯌꯨꯝ ꯃꯩ ꯊꯥꯔꯤꯕ, ꯅꯣꯡꯃꯩ ꯀꯥꯞꯁꯤꯜꯂꯤꯕ ꯑꯁꯤ ꯂꯩꯉꯥꯛꯅ ꯎꯅ ꯎꯅ ꯇꯨꯃꯤꯟꯅ ꯂꯩꯁꯤꯜꯂꯤꯕꯁꯤ ꯀꯔꯤꯒꯤꯅꯣ? ꯌꯨꯅꯤꯌꯟ ꯍꯣꯝ ꯃꯤꯅꯤꯁꯇꯔ ꯃꯁꯥ ꯂꯥꯛꯇꯨꯅ ꯍꯥꯏꯋꯦꯒꯤ ꯂꯝꯕꯤꯗ ꯑꯊꯤꯡꯕ ꯄꯤꯔꯤꯕ ꯑꯁꯤ ꯂꯧꯊꯣꯛꯅꯕ ꯍꯥꯏꯕꯗ, ꯀꯥꯡꯄꯣꯛꯄꯤ ꯂꯝꯕꯤꯗ ꯂꯩꯔꯤꯕ ꯈꯨꯠꯂꯥꯏ ꯄꯥꯏꯕ ꯀꯨꯀꯤ ꯂꯥꯜꯍꯧꯕꯅ ꯃꯈꯨꯠꯇ ꯂꯩꯕ ꯄꯣꯠ ꯀꯨꯝꯅ ꯃꯇꯝ ꯈꯔ ꯍꯥꯡꯉꯒ ꯑꯃꯨꯛ ꯊꯤꯡꯖꯤꯟꯒꯦ ꯍꯥꯏꯕꯁꯤ ꯃꯅꯤꯄꯨꯔ ꯂꯩꯉꯥꯛꯈꯛ ꯅꯠꯇꯅ ꯏꯟꯗꯤꯌꯥ ꯂꯩꯉꯥꯛꯄꯨ ꯊꯑꯣꯏꯅ ꯂꯧꯗꯕꯅꯤ꯫ ꯂꯣꯏꯅꯅ ꯍꯧꯖꯤꯛ ꯃꯐꯝ ꯈꯨꯗꯤꯡꯃꯛꯇ ꯍꯥꯡꯉꯤꯕ ꯔꯤꯂꯤꯐ ꯀꯦꯝꯞꯁꯤꯡꯗ ꯂꯩꯔꯤꯕ ꯑꯋꯥ ꯑꯅꯥ ꯇꯥꯔꯕꯁꯤꯡꯕꯨ ꯑꯊꯨꯕ ꯃꯇꯝꯗ ꯂꯩꯉꯥꯛꯅ ꯃꯤꯠꯌꯦꯡ ꯆꯪꯁꯤꯟꯕꯤꯌꯨ ꯍꯥꯏꯈꯤ꯫ ꯌꯨꯅꯤꯌꯟ ꯍꯣꯝ ꯃꯤꯅꯤꯁꯇꯔ ꯑꯃ ꯂꯥꯛꯑꯝꯃꯒ ꯎꯅꯈ꯭ꯔꯕ, ꯍꯥꯏꯋꯦ ꯍꯥꯡꯗꯣꯛꯑꯣ ꯍꯥꯏꯗꯅꯁꯨ ꯍꯥꯏꯔꯝꯃꯕ, ꯍꯥꯏꯋꯦ ꯊꯨꯅ ꯍꯥꯡꯗꯣꯔꯛꯑꯒꯅꯤ ꯀꯥꯡꯄꯣꯛꯄꯤ ꯁꯦꯛꯇꯔꯗ ꯍꯥꯏꯕꯁꯨ ꯍꯣꯝ ꯃꯤꯅꯤꯁꯇꯔ ꯃꯁꯥꯅ ꯍꯥꯏꯔꯝꯃꯕꯒ, ꯌꯥꯝꯅ, ꯀꯔꯤ ꯍꯥꯏꯕ ꯇꯥꯏ, ꯃꯈꯨꯠꯇ ꯂꯩꯕ ꯄꯣꯠꯇꯧꯅ ꯑꯩꯈꯣꯏ ꯃꯇꯝ ꯈꯔ ꯊꯥꯗꯣꯛꯀꯦ, ꯑꯗꯨꯒ ꯑꯃꯨꯛ ꯈꯔ ꯂꯩꯔꯒ ꯊꯤꯡꯖꯤꯟꯒꯦ ꯍꯥꯏꯕꯁꯤ ꯁꯔꯀꯥꯔꯗ ꯆꯦꯂꯦꯟꯖ ꯇꯧꯕꯅꯤ꯫ ꯁꯔꯀꯥꯔꯁꯤ ꯃꯅꯤꯄꯨꯔ ꯒꯚꯔꯟꯃꯦꯟꯠꯇꯗ ꯅꯠꯇꯦ, ꯏꯟꯗꯤꯌꯥ ꯒꯚꯔꯟꯃꯦꯟꯠꯇꯁꯨ, ꯍꯣꯝ ꯃꯤꯅꯤꯁꯇꯔꯗꯁꯨ ꯆꯦꯂꯦꯟꯖ ꯇꯧꯕ ꯄꯣꯠ ꯑꯃꯅꯤ꯫ ꯏꯟꯗꯤꯌꯥꯒꯤ ꯁꯣꯚꯔꯦꯟꯇꯤꯗ ꯁꯣꯛꯑꯦ, ꯚꯥꯔꯠꯀꯤ ꯅꯤꯡꯇꯝꯕꯗ ꯆꯦꯂꯦꯟꯖ ꯇꯧꯕ ꯁ꯭ꯇꯦꯠꯃꯦꯟ ꯑꯃꯁꯨ ꯑꯣꯏ꯫ ꯑꯗꯨꯅ ꯃꯁꯤ ꯁꯔꯀꯥꯔꯅ ꯃꯇꯝ ꯆꯥꯅ, ꯍꯧꯖꯤꯛ ꯀꯣꯂꯥꯞꯁ ꯆꯠꯂꯤꯕꯁꯤ ꯑꯩꯈꯣꯏ ꯏꯟꯇꯔꯅꯦꯜ ꯁꯦꯀ꯭ꯌꯨꯔꯤꯇꯤꯁꯨ ꯀꯣꯂꯥꯞꯁ ꯇꯧꯔꯦ꯫ ꯄ꯭ꯔꯖꯥ ꯃꯁꯥꯅ ꯗꯤꯐꯦꯟ ꯇꯧꯗ꯭ꯔꯗꯤ ꯁꯔꯀꯥꯔꯅ ꯄ꯭ꯔꯖꯥ ꯗꯤꯐꯦꯟ ꯇꯧꯕ ꯉꯝꯗ꯭ꯔꯦꯁꯦ꯫ ꯉꯁꯤ ꯊꯣꯛꯏꯕ ꯁ꯭ꯀꯨꯜꯒꯤ ꯏꯟꯁꯤꯗꯦꯟ ꯑꯁꯤꯅ ꯃꯥꯏꯀꯩ ꯑꯅꯤꯃꯛꯀꯤ, ꯀꯥꯡꯂꯨꯞ ꯑꯅꯤꯃꯛꯀꯤꯗ ꯂꯥꯏꯕꯛ ꯊꯤꯕꯅꯤ꯫ ꯃꯁꯤ ꯗꯤꯐꯦꯟ ꯇꯧꯕ ꯉꯝꯗ꯭ꯔꯦ꯫ ꯑꯗꯨꯒ ꯑꯃꯨꯛꯁꯨ ꯂꯣ ꯑꯦꯟ ꯑꯣꯔꯗꯔ ꯃꯦꯟꯇꯦꯟ ꯐꯔꯦꯅ ꯍꯥꯏꯔꯤꯕ ꯃꯌꯥꯝꯗꯨꯒꯤ ꯇꯥꯏꯑꯣꯟꯅꯕꯗ ꯍꯥꯏꯋꯦꯗ ꯂꯩꯕ, ꯈꯨꯖꯨꯝ ꯇꯨꯅ ꯂꯩꯕ ꯈꯨꯠꯄꯨ ꯑꯃꯅ ꯑꯩꯈꯣꯏ ꯃꯇꯝ ꯈꯔꯒꯤꯗꯤ ꯊꯥꯗꯣꯛꯄ ꯌꯥꯅꯤ ꯍꯥꯏꯅ ꯇꯧꯕꯁꯦ, ꯃꯁꯤ ꯑꯩꯈꯣꯏꯒꯤ ꯁꯣꯚꯔꯦꯟꯇꯤꯗ ꯆꯦꯂꯦꯟꯖ ꯇꯧꯕꯅꯤ꯫ ꯁꯔꯀꯥꯔꯅ ꯐꯖꯅ ꯃꯁꯤ ꯔꯤꯌꯦꯜ ꯏꯟꯇꯔꯄ꯭ꯔꯤꯇꯦꯁꯟꯗ ꯀꯣꯟꯁꯇꯤꯇ꯭ꯌꯨꯁꯅꯦꯜ ꯃꯦꯔꯤꯠꯇ ꯁꯪꯕꯤꯙꯥꯟꯒꯤꯕꯨ ꯁꯤꯡꯅꯕꯅꯤ ꯍꯥꯏꯕꯁꯦ ꯈꯪꯉꯦ ꯍꯥꯏꯔꯒ ꯑꯩꯈꯣꯏꯅ ꯊꯕꯛ ꯄꯥꯏꯈꯠꯂꯛꯀꯅꯤ ꯍꯥꯏꯅ ꯑꯗꯨꯃꯥꯏꯅ ꯑꯁꯥ ꯇꯧꯏ꯫ ꯔꯤꯂꯤꯐ ꯃꯦꯇꯔꯤꯌꯦꯜꯁꯤ ꯍꯧꯖꯤꯛ ꯑꯍꯥꯟꯕ ꯐꯦꯖꯇꯗꯤ ꯔꯤꯂꯤꯐ ꯃꯦꯇꯔꯤꯌꯦꯜꯁꯤ ꯑꯌꯥꯝꯕ ꯆꯥꯅ ꯊꯛꯅꯕ ꯑꯣꯏꯔꯦ꯫ ꯍꯧꯖꯤꯛꯇꯤ ꯊꯥ ꯑꯃ ꯐꯥꯖꯤꯜꯂꯛꯇꯅ ꯔꯤꯂꯤꯐ ꯀꯦꯝꯞꯇ ꯂꯩꯔꯀꯥꯟꯗꯗꯤ ꯍꯦꯜꯊ ꯃꯦꯟꯇꯦꯟ ꯇꯧꯕ, ꯍꯥꯏꯖꯤꯟ ꯃꯦꯟꯇꯦꯟ ꯇꯧꯕ, ꯂꯩꯔꯤꯕ ꯇꯨꯝꯅ ꯆꯥꯅꯕ ꯐꯤꯔꯣꯜ, ꯑꯗꯨꯒ ꯐꯃꯨꯡ ꯀꯥꯡꯊꯣꯟ ꯄꯨꯝꯅꯃꯛ ꯑꯋꯥꯕ ꯑꯋꯥꯕ ꯉꯥꯛꯇꯅꯤ꯫ ꯉꯁꯤꯁꯨ ꯈꯕꯔ ꯀꯥꯒꯖ ꯀꯌꯥꯗ ꯃꯗꯨꯒꯤ ꯗꯤꯇꯦꯜꯁꯤꯡ ꯑꯗꯨꯝ ꯐꯖꯅ ꯌꯥꯎꯔꯤ꯫